ꯀꯥꯝꯖꯣꯡ ꯗꯤꯁꯇ꯭ꯔꯤꯛꯇ ꯔꯤꯐ꯭ꯌꯨꯖꯤ 5,000 ꯍꯦꯟꯒꯠꯂꯦ ꯍꯥꯏꯅ ꯃꯅꯤꯄꯨꯔ ꯂꯩꯉꯥꯛꯅ ꯐꯣꯡꯗꯣꯔꯛꯂꯤꯕ ꯑꯁꯤ ꯅꯤꯡꯊꯤꯅ ꯁꯔꯚꯦ ꯇꯧꯔꯕꯗꯤ 5,000ꯒꯤ ꯃꯊꯛꯇ ꯊꯦꯡꯅꯒꯅꯤ ꯍꯥꯏꯅ ꯏꯟꯗꯤꯖꯤꯅꯁ ꯄꯤꯄꯜꯁ ꯐꯣꯔꯝ ꯃꯅꯤꯄꯨꯔꯒꯤ ꯄ꯭ꯔꯁꯤꯗꯦꯟꯠ ꯑꯁꯥꯡ ꯀꯁꯥꯔꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯀꯤ ꯀꯧꯕ꯭ꯔꯨ ꯍꯣꯜꯗ ꯄꯥꯡꯊꯣꯛꯈꯤꯕ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯑꯁꯥꯡꯅ ꯍꯥꯏ, ꯃꯅꯤꯄꯨꯔꯗ ꯃ꯭ꯌꯥꯟꯃꯥꯔꯗꯒꯤ ꯅꯥꯔꯣꯜꯗ ꯆꯪꯂꯛꯈꯤꯕ ꯔꯤꯐ꯭ꯌꯨꯖꯤꯒꯤ ꯃꯁꯤꯡ ꯑꯁꯤ ꯑꯗꯨꯛꯀꯤ ꯃꯇꯤꯛ ꯌꯥꯝꯂꯦ ꯍꯥꯏꯕꯁꯤ ꯃꯤꯌꯥꯝꯅ ꯈꯪꯅꯔꯕ ꯋꯥꯐꯝ ꯑꯃꯅꯤ꯫ ꯍꯤꯔꯝ ꯑꯁꯤꯒꯤ ꯃꯇꯥꯡꯗ ꯉꯜꯂꯤꯉꯩ ꯃꯇꯝꯗꯒꯤ ꯏꯟꯗꯤꯖꯤꯅꯁ ꯄꯤꯄꯜꯁ ꯐꯣꯔꯝ ꯃꯅꯤꯄꯨꯔꯅ ꯃꯅꯤꯄꯨꯔꯒꯤ ꯆꯤꯐ ꯃꯤꯅꯤꯁꯇꯔꯗ ꯊꯧꯗꯣꯛ ꯑꯁꯤꯒꯤ ꯃꯇꯥꯡꯗ ꯍꯥꯏꯖꯈꯤꯕ ꯀꯌꯥ ꯂꯩꯔꯕꯁꯨ, ꯉꯁꯤ ꯐꯥꯎꯕ ꯅꯤꯡꯊꯤꯅ ꯊꯕꯛ ꯑꯣꯏꯅ ꯄꯥꯏꯈꯠꯂꯛꯇꯕ ꯑꯁꯤꯅ ꯑꯍꯦꯟꯕ ꯃꯁꯤꯡ ꯍꯦꯟꯒꯠꯂꯛꯈꯤꯕꯅꯤ꯫ ꯑꯗꯨꯕꯨ ꯀꯥꯝꯖꯣꯡ ꯗꯤꯁꯇ꯭ꯔꯤꯛꯇ ꯔꯤꯐ꯭ꯌꯨꯖꯤ 5,000 ꯍꯦꯟꯒꯠꯂꯦ ꯍꯥꯏꯔꯤꯕꯁꯤ ꯑꯁꯦꯡꯕ ꯑꯆꯨꯝꯕ ꯅꯤꯡꯊꯤꯅ ꯊꯤꯗꯣꯛꯄꯤꯔꯕ ꯃꯇꯨꯡꯗ ꯍꯥꯏꯕꯤꯌꯨ꯫ ꯗꯤꯁꯇ꯭ꯔꯤꯛ ꯑꯁꯤꯗ ꯅꯤꯡꯊꯤꯅ ꯁꯔꯚꯦ ꯇꯧꯗꯨꯅ ꯊꯤꯒꯠꯂꯕꯗꯤ ꯔꯤꯐ꯭ꯌꯨꯖꯤ 10,000ꯒꯤ ꯃꯊꯛꯇ ꯂꯩꯔꯝꯕ ꯊꯦꯡꯅꯒꯅꯤ꯫ ꯂꯣꯏꯅꯅ ꯃꯅꯥꯛ ꯅꯛꯄ ꯃꯐꯝꯁꯤꯡꯗ ꯑꯆꯨꯝꯕ ꯔꯤꯄꯣꯔꯠ ꯀꯌꯥ ꯂꯩꯉꯥꯛꯀꯤ ꯃꯊꯛꯇ ꯐꯣꯡꯗꯣꯔꯛꯂꯕꯁꯨ, ꯂꯩꯉꯥꯛ ꯑꯁꯤꯅ ꯇꯥꯕꯤꯗꯕ ꯍꯥꯏꯕꯁꯤ ꯌꯥꯝꯅ ꯂꯥꯏꯕꯛ ꯊꯤꯕꯅꯤ꯫ MLA minister ꯈꯛꯇꯅ ꯄꯤꯕ ꯔꯤꯄꯣꯔꯠꯅ ꯑꯁꯦꯡꯕ ꯑꯆꯨꯝꯕ ꯔꯤꯄꯣꯔꯠꯅꯤ ꯈꯜꯂꯕꯗꯤ ꯂꯩꯕꯥꯛ ꯑꯁꯤ ꯅꯣꯡꯃꯗꯤ ꯂꯩꯈꯥ ꯇꯥꯔꯛꯄ ꯌꯥꯏ꯫ ꯀꯥꯝꯖꯣꯡ ꯗꯤꯁꯇ꯭ꯔꯤꯛ ꯈꯛꯇ ꯅꯠꯇꯅ ꯃꯅꯤꯄꯨꯔꯗ ꯂꯩꯔꯤꯕ ꯑꯇꯣꯞ ꯑꯇꯣꯞꯄ ꯗꯤꯁꯇ꯭ꯔꯤꯛꯁꯤꯡꯒꯤ ꯔꯤꯄꯣꯔꯠꯁꯨ ꯃꯔꯤꯛ ꯆꯨꯝꯅ ꯂꯧꯕꯤꯌꯨ꯫ ꯂꯩꯕꯥꯛ ꯑꯁꯤꯒꯤ ꯌꯦꯜꯍꯧ ꯐꯨꯔꯨꯞ ꯀꯟꯅꯕ ꯍꯣꯠꯅꯕꯗ ꯃꯄꯥꯟ ꯂꯝꯗꯒꯤ ꯅꯥꯔꯣꯜꯗ ꯆꯪꯂꯛꯂꯤꯕ ꯔꯤꯐ꯭ꯌꯨꯖꯤꯁꯤꯡ ꯊꯤꯡꯅꯕ ꯍꯣꯠꯅꯕꯗ ꯂꯝꯗꯝ ꯑꯁꯤꯗ ꯂꯩꯔꯤꯕ CSOꯁꯤꯡ ꯑꯃꯗꯤ ꯇꯣꯉꯥꯟ ꯇꯣꯉꯥꯟꯕ ꯂꯨꯞꯁꯤꯡ ꯌꯥꯎꯅ ꯀꯃꯤꯇꯤ ꯑꯃ ꯑꯊꯨꯕ ꯃꯇꯝꯗ ꯁꯦꯝꯕꯤꯗꯨꯅ ꯍꯧꯖꯤꯛ ꯍꯧꯖꯤꯛ ꯊꯦꯡꯅꯔꯤꯕ ꯔꯤꯐ꯭ꯌꯨꯖꯤꯁꯤꯡꯒꯤ ꯏꯁꯨ ꯑꯁꯤ ꯑꯩꯈꯣꯏ ꯄꯨꯟꯅ ꯊꯦꯡꯅꯃꯤꯟꯅꯁꯤ꯫ ꯏꯁꯨ ꯊꯣꯛꯂꯤꯕ ꯃꯐꯝ ꯑꯗꯨꯗ ꯆꯠꯇꯨꯅ ꯑꯁꯦꯡꯕ ꯑꯆꯨꯝꯕ ꯔꯤꯄꯣꯔꯠ ꯇꯧꯕꯤꯌꯨ꯫ ꯃꯗꯨ ꯅꯠꯇꯅ ꯑꯔꯥꯟꯕ ꯔꯤꯄꯣꯔꯠ ꯆꯧꯀ꯭ꯔꯤꯗ ꯐꯝꯗꯨꯅ ꯁꯟꯗꯣꯔꯛꯄ ꯇꯧꯕꯤꯒꯅꯨ꯫ ꯑꯁꯦꯡꯕ ꯑꯆꯨꯝꯕ ꯔꯤꯄꯣꯔꯠ ꯑꯃ ꯄꯤꯔꯛꯇꯕ ꯇꯥꯔꯕꯗꯤ ꯃꯈꯜ ꯃꯈꯥ ꯀꯌꯥꯒꯤ ꯈꯣꯡꯖꯪ ꯆꯪꯁꯤꯟꯅꯕ ꯁꯦꯝ ꯁꯥꯗꯨꯅ ꯂꯩꯔꯦ ꯍꯥꯏꯅꯁꯨ ꯐꯣꯡꯗꯣꯛꯈꯤ꯫ ꯍꯧꯖꯤꯛ ꯃꯅꯤꯄꯨꯔꯗ ꯂꯩꯔꯤꯕ ꯏꯁꯨ ꯃꯁꯤꯅ ꯃꯔꯝ ꯑꯣꯏꯔꯒ ꯑꯩꯈꯣꯏ ꯃꯤꯄꯨꯝ ꯈꯨꯗꯤꯡꯃꯛ, ꯖꯥꯇꯤ ꯈꯨꯗꯤꯡꯃꯛꯁꯦ ꯑꯩꯈꯣꯏ ꯂꯣꯏꯅ ꯋꯥꯅꯔꯦ꯫ ꯋꯥꯅꯔꯛꯄ ꯃꯔꯛꯁꯤꯗ ꯑꯃꯨꯛꯀ ꯇꯣꯉꯥꯟ ꯇꯣꯉꯥꯟꯕ ꯒ꯭ꯔꯨꯞꯇꯒꯤ ꯑꯟꯅꯣꯟ ꯅꯠꯇ꯭ꯔꯒ ꯑꯟꯂꯣꯐꯨꯜ ꯃꯌꯥꯝꯗꯒꯤ ꯗꯤꯃꯥꯟ ꯇꯧꯁꯤꯟꯗꯅ ꯅꯠꯇ꯭ꯔꯒ ꯃꯤꯍꯥꯠ ꯃꯤꯄꯨꯟ ꯇꯧꯗꯅ ꯑꯗꯨꯒꯨꯝꯕ ꯊꯣꯔꯛꯄ ꯃꯌꯥꯝꯁꯤꯅ ꯃꯅꯤꯄꯨꯔꯗ ꯂꯩꯃꯤꯟꯅꯔꯤꯕ ꯑꯩꯈꯣꯏ ꯌꯦꯜꯍꯧꯃꯤ ꯒ꯭ꯔꯨꯞ ꯃꯁꯦꯟ ꯃꯌꯥꯝꯁꯤꯁꯨ ꯑꯩꯈꯣꯏ ꯅꯨꯡꯉꯥꯏꯅꯗꯕ ꯐꯤꯜ ꯃꯌꯥꯝ ꯐꯥꯎꯔꯛꯄꯒꯤ ꯅꯠꯇ꯭ꯔꯒ ꯑꯁꯤꯒꯨꯝꯕ ꯑꯩꯈꯣꯏ ꯃꯁꯦꯟ ꯁꯨꯝ ꯈꯠꯅ ꯆꯩꯅꯔꯛꯄꯒꯤ ꯃꯑꯣꯡꯗ ꯀꯩꯅꯣꯝꯃ ꯂꯥꯛꯄꯁꯦ ꯑꯩꯈꯣꯏ ꯑꯩꯈꯣꯏꯅ ꯃꯁꯦ ꯅꯨꯡꯉꯥꯏꯇꯦ꯫ ꯃꯗꯨꯒꯤꯗꯃꯛꯇ ꯉꯁꯤ ꯏꯟꯗꯤꯖꯤꯅꯁ ꯄꯤꯄꯜ ꯐꯣꯔꯝ ꯃꯅꯤꯄꯨꯔꯅ ꯃꯌꯥꯝꯗ ꯑꯦꯄꯤꯜ ꯇꯧꯕꯒ ꯂꯣꯏꯅꯅ ꯑꯩꯈꯣꯏꯅ ꯃꯔꯝ ꯑꯃ ꯑꯅꯤ ꯊꯝꯖꯔꯤ, ꯈꯪꯍꯟꯖꯔꯤ꯫ ꯑꯗꯨꯅ ꯑꯍꯥꯟꯕꯗ ꯑꯩꯈꯣꯏꯅ ꯊꯝꯖꯅꯤꯡꯕꯗꯤ MLA ꯃꯤ 60 ꯂꯩꯔꯤꯕꯅꯤ, ꯑꯩꯈꯣꯏꯒꯤ ꯂꯩꯉꯥꯛ ꯍꯥꯏꯕ ꯂꯩꯔꯤꯕꯅꯤ꯫ ꯑꯊꯨꯕ ꯃꯇꯝꯗ MLA 60ꯁꯤꯅ ꯋꯥꯔꯤ ꯁꯥꯔꯒ ꯄꯨꯟꯁꯤꯜꯂꯒ, ꯑꯗꯨꯒ ꯂꯩꯉꯥꯛꯁꯤꯅ ꯏꯅꯤꯁꯤꯌꯦꯇꯤꯚ ꯂꯧꯔꯦ ꯍꯥꯏꯔꯒ ꯀꯔꯤ ꯇꯧꯁꯤꯔꯥ, ꯀꯔꯝꯍꯥꯏꯅ ꯇꯧꯁꯤꯔꯥ ꯍꯥꯏꯕ ꯑꯃ, ꯂꯝꯕꯤ ꯑꯃ, ꯑꯅꯧꯕ ꯂꯝꯕꯤ ꯑꯃ, ꯔꯣꯗ ꯃꯦꯞ ꯑꯃ ꯌꯦꯛꯂꯦ ꯍꯥꯏꯔꯒ ꯑꯩꯈꯣꯏ ꯃꯍꯧꯁꯥꯒꯤ ꯄꯨꯟꯁꯤ ꯅꯣꯔꯃꯦꯜꯁꯤ ꯍꯟꯖꯔꯒ ꯂꯩꯃꯤꯟꯅꯅꯤꯡꯉꯥꯏ ꯍꯣꯠꯅꯗꯕ ꯁꯨꯡꯌꯥ ꯌꯥꯔꯣꯏ ꯍꯥꯏꯕꯁꯦ ꯏꯟꯗꯤꯖꯤꯅꯁ ꯄꯤꯄꯜ ꯐꯣꯔꯝꯅ ꯋꯥꯔꯅꯤꯡ ꯑꯣꯏꯅ ꯑꯩꯈꯣꯏ ꯊꯝꯖꯔꯤ꯫ ꯀꯔꯤꯒꯨꯝꯕ ꯑꯊꯨꯕꯗ ꯁꯤꯒꯨꯝꯕ ꯄꯨꯔꯛꯇꯕ ꯇꯥꯔꯗꯤ ꯑꯩꯈꯣꯏꯅꯁꯨ ꯑꯩꯈꯣꯏꯒꯤ ꯇꯧꯐꯝ ꯊꯣꯛꯄ ꯃꯌꯥꯝ ꯑꯩꯈꯣꯏ ꯇꯣꯉꯥꯟ ꯇꯣꯉꯥꯟꯕ ꯗꯦꯃꯣꯀ꯭ꯔꯦꯇꯤꯛ ꯑꯦꯖꯤꯇꯦꯁꯟꯗ ꯑꯩꯈꯣꯏꯅ ꯊꯕꯛ ꯃꯈꯥ ꯑꯩꯈꯣꯏꯅ ꯁꯤꯜꯂꯛꯀꯅꯤ꯫ ꯉꯁꯤꯒꯤ ꯀꯟꯐꯔꯦꯟꯁꯁꯤꯗ ꯃꯔꯨꯑꯣꯏꯕ ꯑꯩꯈꯣꯏꯅ ꯊꯝꯖꯅꯤꯡꯕꯗꯤ ꯉꯔꯥꯡ ꯅꯍꯥꯟ ꯆꯤꯐ ꯃꯤꯅꯤꯁꯇꯔꯅ ꯑꯗꯨꯒ ꯑꯩꯈꯣꯏꯒꯤ ꯐꯨꯡꯖꯔꯒꯤ ACꯒꯤ MLAꯅ ꯑꯩꯈꯣꯏ ꯀꯥꯝꯖꯣꯡ ꯗꯤꯁꯇ꯭ꯔꯤꯛꯇ ꯃꯣꯔ ꯗꯦꯟ 5000 ꯍꯦꯟꯅ ꯏꯂꯤꯒꯦꯜ ꯏꯃꯥꯏꯒ꯭ꯔꯦꯟꯠꯁ, ꯔꯤꯐ꯭ꯌꯨꯖꯤꯁ ꯂꯩꯈ꯭ꯔꯦ꯫ ꯃꯁꯤꯅ ꯑꯄꯟꯕ ꯀꯌꯥ ꯄꯤꯔꯦ ꯍꯥꯏꯗꯨꯅ ꯑꯃ ꯐꯣꯡꯈꯤꯕ, ꯈꯪꯍꯟꯈꯤꯕ ꯃꯔꯛꯁꯤꯗ ꯃꯌꯥꯝ ꯃꯤꯠ ꯄꯥꯏꯅꯕ ꯈꯣꯠꯅꯕ ꯃꯁꯤꯗ ꯑꯣꯏꯅ ꯀꯩꯅꯣ ꯑꯣꯏꯅ ꯆꯠꯂꯦ꯫ ꯃꯁꯤꯗ ꯏꯟꯗꯤꯖꯤꯅꯁ ꯄꯤꯄꯜ ꯐꯣꯔꯝꯅ ꯀ꯭ꯂꯤꯌꯥꯔ ꯑꯣꯏꯅ ꯊꯝꯅꯤꯡꯕꯗꯤ, ꯃꯣꯏꯅ ꯍꯥꯏꯗ꯭ꯔꯤꯉꯩꯗ, ꯃꯣꯏꯅ ꯈꯟꯗ꯭ꯔꯤꯉꯩꯗ, ꯃꯣꯏꯅ ꯇꯨꯝꯂꯤꯉꯩꯗ ꯏꯟꯗꯤꯖꯤꯅꯁ ꯄꯤꯄꯜ ꯐꯣꯔꯝ ꯃꯅꯤꯄꯨꯔꯅ 2023 ꯗꯤꯁꯦꯝꯕꯔꯒꯤ ꯇꯥꯡ 2ꯗ ꯆꯤꯐ ꯃꯤꯅꯤꯁꯇꯔꯗ ꯑꯩꯈꯣꯏꯅ ꯑꯦꯄ꯭ꯂꯤꯀꯦꯁꯟ ꯑꯃ ꯄꯤꯁꯟꯈꯤꯕꯅꯤ꯫ ꯃꯗꯨꯒꯤ ꯔꯤꯁꯤꯞ, ꯑꯗꯨꯒꯤ ꯃꯦꯃꯣ ꯂꯣꯏꯅ ꯌꯥꯎꯔꯤ꯫ Receipt number 258, Honourable Chief Minister, 2/12/2023. ꯃꯁꯤꯒꯤ ꯁꯕꯖꯦꯛꯁꯤꯅ prayer for prompt, decisive and quick action to identify, register and restrict the movement of refugees poured in from across the international border and to provide humanitarian assistance at Phaikho, Nambisha, Choro, Ashang Khullen Kaka and Namli villages in Kamjong district ꯍꯥꯏꯕꯅꯤ꯫ ꯂꯥꯁ ꯗꯤꯁꯦꯝꯕꯔꯗ ꯑꯩꯈꯣꯏꯅ ꯆꯤꯐ ꯃꯤꯅꯤꯁꯇꯔꯗ ꯏꯟꯗꯤꯖꯤꯅꯁ ꯄꯤꯄꯜ ꯐꯣꯔꯝ ꯃꯅꯤꯄꯨꯔꯅ ꯁꯔꯚꯦ ꯆꯠꯂꯒ ꯔꯤꯄꯣꯔꯠ ꯐꯖꯅ ꯂꯧꯔꯦ ꯍꯥꯏꯔꯀꯥꯟꯗ, ꯃꯗꯨ ꯆꯞ ꯆꯥꯅ ꯈꯪꯈ꯭ꯔꯕ ꯃꯇꯨꯡꯗ ꯑꯩꯈꯣꯏꯅ ꯃꯉꯣꯟꯗ ꯑꯦꯄ꯭ꯂꯤꯀꯦꯁꯟ ꯑꯁꯦ, ꯃꯦꯃꯣꯔꯦꯟꯗꯝ ꯍꯥꯏꯕ ꯇꯥꯔꯦ, ꯑꯁꯤꯒꯤ ꯑꯦꯄ꯭ꯂꯤꯀꯦꯁꯟꯁꯦ ꯑꯣꯐꯤꯁꯤꯌꯦꯜꯂꯤ ꯑꯩꯈꯣꯏꯅ ꯃꯁꯤ ꯄꯤꯁꯤꯟꯈꯤꯕꯅꯤ꯫ ꯊꯥ 5 ꯀꯔꯤꯃꯠꯇ ꯃꯁꯤꯒꯤ ꯃꯇꯥꯡꯗ ꯊꯕꯛ ꯄꯥꯡꯊꯣꯛꯄ ꯂꯩꯇꯦ, ꯃꯤꯇꯤꯡ ꯇꯧꯕꯁꯨ ꯂꯩꯇꯦ, ꯑꯁꯨꯃꯥꯏꯅ ꯇꯧꯔꯦ ꯍꯥꯏꯕꯁꯨ ꯂꯩꯇꯦ꯫ ꯑꯗꯨꯒ ꯍꯟꯗꯛ ꯌꯥꯝꯅ ꯈꯪꯕ ꯃꯑꯣꯡꯗ ꯅꯠꯇ꯭ꯔꯒ ꯅꯨꯡꯁꯤꯕ ꯃꯑꯣꯡꯗ, ꯌꯥꯝꯅ ꯐꯖꯕ ꯃꯑꯣꯡꯗ ꯃꯤ 5000 ꯍꯦꯟꯅ ꯀꯥꯝꯖꯣꯡ ꯗꯤꯁꯇ꯭ꯔꯤꯛꯇ ꯂꯩꯔꯦꯒ ꯍꯥꯏꯗꯅ ꯇꯧꯔꯝꯃꯤꯕ ꯃꯌꯥꯝ, ꯑꯗꯨꯒ MLAꯅ ꯅꯍꯥꯟꯋꯥꯏ ꯀꯔꯤꯃꯠꯇ ꯇꯧꯗꯅ ꯇꯨꯃꯤꯟꯅ ꯂꯩꯕ ꯁꯥꯔꯒ ꯍꯟꯗꯛ ꯀꯔꯤ ꯕꯦꯅꯤꯐꯤꯠ ꯐꯪꯒꯗꯕꯒꯤꯗꯃꯛꯅꯣ? ꯐꯝꯂ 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 ꯆꯍꯤ 1 ꯁꯨꯔꯀꯥꯟꯗ ꯃꯤ 5000 ꯍꯦꯟꯅ ꯀꯥꯝꯖꯣꯡ ꯗꯤꯁꯇ꯭ꯔꯤꯛꯇ ꯔꯤꯐ꯭ꯌꯨꯖꯤ ꯂꯩꯔꯦꯒ ꯍꯥꯏꯅ MLAꯅ ꯍꯥꯏꯕ ꯀꯥꯟꯗ ꯃꯌꯥꯝꯅ ꯋꯥ ꯋꯥ ꯂꯧꯔꯤꯕ ꯑꯁꯦ ꯅꯣꯛꯅꯤꯡꯕ ꯑꯃꯅꯤ꯫